ꯑꯣꯟꯂꯥꯏꯟ ꯃꯅꯤꯄꯨꯔꯒꯤ ꯑꯌꯨꯛꯀꯤ ꯄꯥꯎ ꯌꯦꯡꯕꯤꯔꯤꯕ ꯄꯨꯝꯅꯃꯛꯄꯨ ꯊꯣꯏ ꯂꯥꯏꯁ꯭ꯔꯝꯅ ꯈꯨꯔꯨꯝꯖꯔꯤ꯫ ꯑꯍꯥꯟꯕꯗ ꯃꯔꯨꯑꯣꯏꯕ ꯄꯥꯎ꯫ ꯖꯤꯔꯤꯕꯥꯝꯒꯤ ꯖꯥꯏꯔꯥꯎꯟꯗ ꯌꯨꯝ ꯇꯔꯨꯛ ꯃꯩ ꯊꯥꯈ꯭ꯔꯦ, ꯅꯨꯄꯤ ꯑꯃ ꯂꯩꯈꯤꯗ꯭ꯔꯦ꯫ ꯅꯨꯃꯤꯠ ꯈꯔꯅꯤ ꯖꯤꯔꯤꯕꯥꯝꯗ ꯁꯥꯟꯇꯤ ꯍꯟꯖꯤꯜꯂꯛꯂꯦ ꯍꯥꯏꯅ ꯂꯩꯔꯨꯔꯕ ꯃꯇꯨꯡ, ꯉꯔꯥꯡ ꯅꯨꯃꯤꯗꯥꯡ ꯄꯨꯡ 9 ꯂꯣꯝ ꯇꯥꯕ ꯃꯇꯝꯗ ꯖꯤꯔꯤꯕꯥꯝ ꯍꯦꯗꯀ꯭ꯋꯥꯔꯇꯔꯗꯒꯤ ꯀꯤꯂꯣꯃꯤꯇꯔ 7 ꯔꯣꯝ ꯂꯥꯞꯅ ꯂꯩꯕ ꯖꯥꯏꯔꯥꯎꯟ ꯃꯥꯔ ꯚꯤꯂꯦꯖꯇ ꯀꯨꯀꯤ ꯇꯦꯔꯣꯔꯤꯁꯁꯤꯡꯅ ꯌꯨꯝ ꯇꯔꯨꯛ ꯃꯩ ꯊꯥꯈ꯭ꯔꯦ꯫ ꯖꯣꯡꯁꯥꯀꯤꯝ ꯀꯧꯕ ꯃꯆꯥ ꯑꯍꯨꯝ ꯂꯩꯔꯕꯤ ꯅꯨꯄꯤ ꯑꯃꯁꯨ ꯇꯦꯔꯣꯔꯤꯁꯁꯤꯡꯅ ꯌꯨꯝꯗ ꯕꯣꯝ ꯌꯥꯎꯅ ꯅꯣꯡꯃꯩ ꯀꯥꯞꯁꯤꯜꯂꯛꯄꯒꯤ ꯊꯧꯗꯣꯛꯇ ꯂꯩꯈꯤꯗ꯭ꯔꯦ꯫ ꯊꯧꯗꯣꯛ ꯑꯁꯤꯒ ꯃꯔꯤ ꯂꯩꯅꯅ ꯖꯤꯔꯤꯕꯥꯝ ꯄꯨꯂꯤꯁꯀꯤ ꯑꯀꯨꯞꯄ ꯄꯥꯎ ꯂꯧꯅꯕ ꯍꯣꯠꯅꯕꯗ ꯊꯧꯗꯣꯛ ꯑꯁꯤꯒꯤ ꯃꯇꯥꯡꯗ ꯀꯨꯞꯅ ꯊꯤꯒꯠꯂꯤ ꯍꯥꯏꯅ ꯐꯣꯡꯗꯣꯔꯛꯄꯅ ꯃꯔꯝ ꯑꯣꯏꯔꯒ ꯆꯞ ꯆꯥꯕ ꯄꯥꯎ ꯍꯧꯖꯤꯛ ꯐꯥꯎꯒꯤ ꯐꯪꯕ ꯉꯝꯗ꯭ꯔꯤ꯫ ꯀꯝꯕꯥꯏꯟ ꯇꯤꯝꯅ ꯌꯥꯝꯂꯕ ꯈꯨꯠꯁꯨ ꯈꯨꯠꯂꯥꯏꯁꯤꯡ ꯐꯥꯒꯠꯈ꯭ꯔꯦ꯫ ꯀꯝꯕꯥꯏꯟ ꯇꯤꯝꯅ ꯀꯛꯆꯤꯡ ꯗꯤꯁꯇ꯭ꯔꯤꯛꯀꯤ ꯂꯥꯏꯃꯅꯥꯏ ꯂꯥꯏꯃꯇꯣꯟ ꯆꯤꯡꯒꯤ ꯑꯀꯣꯏꯕꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯉꯁꯤ ꯑꯌꯨꯛ ꯗꯤꯁꯇ꯭ꯔꯤꯛ ꯑꯁꯤꯒꯤ SP Th Bikramjit ꯑꯃꯗꯤ ꯑꯦꯗꯤꯁꯅꯦꯜ SP operation Binoy ꯆꯣꯡꯊꯥꯡꯒꯤ ꯃꯤꯠꯌꯦꯡ ꯃꯈꯥꯗ ꯗꯤꯁꯇ꯭ꯔꯤꯛ ꯑꯁꯤꯒꯤ CDO OCS ꯕꯤꯔꯂꯥꯗ ꯂꯨꯆꯤꯡꯕ ꯃꯅꯤꯄꯨꯔ ꯄꯨꯂꯤꯁ, BSF, ꯏꯀꯣꯏ 8 ꯕꯇꯥꯂꯤꯌꯟꯒꯤ ꯑꯄꯨꯟꯕ ꯇꯤꯝ ꯑꯃꯅ ꯑꯣꯄꯔꯦꯁꯟ ꯑꯗꯨ ꯆꯠꯊꯈꯤꯕꯅꯤ꯫ ꯑꯣꯄꯔꯦꯁꯟ ꯑꯗꯨꯗ 38.8 ꯇꯤꯌꯔ ꯒ꯭ꯌꯥꯁ ꯒꯟ ꯑꯃ, ꯃꯦꯒꯖꯤꯟ ꯌꯥꯎꯕ ꯀꯟꯇ꯭ꯔꯤ ꯃꯦꯗ 9 mm ꯄꯤꯁꯇꯣꯜ ꯑꯃ, ꯀꯔꯕꯥꯏꯟꯒꯤ ꯑꯍꯥꯡꯕ ꯃꯦꯒꯖꯤꯟ ꯑꯅꯤ, ꯍꯦꯟ ꯒ꯭ꯔꯦꯅꯦꯗ ꯑꯃ, ꯗꯤꯇꯣꯅꯦꯇꯔ ꯑꯃ, 9 mmꯒꯤ ꯃꯔꯨ ꯑꯍꯨꯝ, M16ꯀꯤ ꯃꯔꯨ ꯑꯅꯤ, ꯇꯤꯌꯔ ꯁ꯭ꯃꯣꯛ ꯁꯦꯜ 8, ꯆꯥꯔꯖꯔ ꯌꯥꯎꯕ ꯕꯥꯎꯐꯦꯡ ꯍꯦꯟꯁꯦꯠ ꯑꯃ, ꯍꯦꯜꯃꯦꯠ ꯑꯃ, ꯍꯦꯟ ꯒ꯭ꯂꯣꯚ ꯖꯨꯔꯥ ꯑꯃ, ꯃꯤꯂꯤꯇꯔꯤ ꯕꯦꯜ ꯑꯃ, ꯁ꯭ꯂꯤꯡ ꯑꯃ, ꯃꯦꯒꯖꯤꯟ ꯄꯥꯎꯆ ꯑꯃ, ꯖꯪꯒꯜ ꯕꯨꯠ ꯖꯨꯔꯥ ꯑꯃ ꯐꯥꯒꯠꯄ ꯉꯝꯈꯤ꯫ ꯐꯥꯒꯠꯂꯕ ꯄꯣꯠꯂꯝꯁꯤꯡ ꯃꯈꯥ ꯇꯥꯕ ꯑꯥꯏꯟꯒꯤ ꯊꯕꯛ ꯂꯧꯈꯠꯅꯕ ꯋꯥꯏꯈꯣꯡ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ ꯐꯣꯔꯦꯟ ꯑꯦꯛꯇꯔꯁꯤꯡꯅ ꯏꯟꯗꯤꯌꯥꯒꯤ ꯃꯅꯤꯄꯨꯔ ꯑꯃꯁꯨꯡ ꯃꯤꯖꯣꯔꯥꯝ, ꯃ꯭ꯌꯥꯟꯃꯥꯔꯒꯤ ꯆꯤꯟ ꯁ꯭ꯇꯦꯠ ꯑꯃꯁꯨꯡ ꯕꯪꯒ꯭ꯂꯥꯗꯦꯁꯀꯤ ꯆꯤꯇꯥꯒꯣꯡ ꯍꯤꯜ ꯇ꯭ꯔꯦꯛꯀꯤ ꯀꯨꯀꯤ-ꯖꯣꯁꯤꯡꯅ ꯇꯥꯕ ꯖꯒꯥꯁꯤꯡ ꯑꯁꯤ ꯂꯧꯁꯤꯜꯂꯒ ꯇꯣꯉꯥꯟꯕ ꯏꯟꯗꯤꯄꯦꯟꯗꯦꯟꯠ ꯈ꯭ꯔꯤꯁꯇꯤꯌꯥꯟ ꯀꯟꯇ꯭ꯔꯤ ꯑꯃ ꯁꯦꯝꯅꯕꯒꯤꯗꯃꯛ ꯀꯨꯀꯤ ꯒ꯭ꯔꯨꯞꯁꯤꯡ ꯑꯁꯤꯕꯨ ꯔꯤꯂꯤꯖꯟꯒꯤ ꯃꯔꯨꯝꯗ ꯈꯨꯠꯂꯥꯏ ꯑꯣꯏꯅ ꯁꯤꯖꯤꯟꯅꯔꯦ ꯍꯥꯏꯅ ꯏꯟꯇꯦꯂꯤꯖꯦꯟꯁꯀꯤ ꯁꯣꯔꯁ ꯑꯃꯅ ꯍꯥꯏꯔꯤ꯫ ꯑꯦꯁꯤꯌꯥꯗ ꯑꯆꯧꯕ ꯃꯐꯝ ꯑꯃ ꯀꯟꯕ ꯉꯝꯅꯕ ꯍꯣꯠꯅꯔꯤꯕ ꯆꯥꯏꯅꯥ ꯑꯃꯁꯨꯡ ꯌꯨꯅꯥꯏꯇꯦꯗ ꯁ꯭ꯇꯦꯠꯁ ꯍꯥꯏꯔꯤꯕ ꯂꯩꯕꯥꯛꯁꯤꯡ ꯑꯁꯤꯒꯤ ꯃꯤꯠꯌꯦꯡꯗ ꯏꯟꯗꯤꯌꯥꯒꯤ ꯑꯋꯥꯡ ꯅꯣꯡꯄꯣꯛ ꯂꯝꯗꯝ ꯑꯁꯤ ꯌꯥꯝꯅ ꯁ꯭ꯇ꯭ꯔꯦꯇꯦꯖꯤꯛ ꯑꯣꯏꯕ ꯃꯐꯝ ꯑꯃ ꯑꯣꯏꯅ ꯂꯧꯔꯤ꯫ ꯃꯁꯤꯃꯛꯅ ꯑꯃꯦꯔꯤꯀꯥꯅ ꯅꯣꯔꯊ ꯏꯁꯇ ꯃꯈꯣꯏꯒꯤ ꯃꯤꯂꯤꯇꯔꯤ ꯕꯦꯁ ꯑꯃ ꯁꯦꯝꯅꯅꯕ ꯏꯟꯗꯤꯄꯦꯟꯗꯦꯟꯠ ꯈ꯭ꯔꯤꯁꯇꯤꯌꯟ ꯀꯟꯇ꯭ꯔꯤ ꯑꯃꯒꯤ ꯃꯪꯂꯥꯟꯗ ꯔꯤꯂꯤꯖꯟꯒꯤ ꯃꯔꯨꯝꯗ ꯀꯨꯀꯤ ꯈꯨꯠꯂꯥꯏ ꯄꯥꯏꯕꯁꯤꯡ ꯑꯁꯤ ꯁꯤꯖꯤꯟꯅꯔꯤ꯫ ꯋꯥꯐꯝ ꯑꯁꯤꯃꯛ ꯕꯪꯒ꯭ꯂꯥꯗꯦꯁꯀꯤ ꯃꯐꯝ ꯇꯥꯈ꯭ꯔꯕ ꯐꯣꯔꯃꯔ ꯄ꯭ꯔꯥꯏꯝ ꯃꯤꯅꯤꯁꯇꯔ ꯁꯦꯈ ꯍꯁꯤꯅꯥꯅ ꯃꯥꯡꯖꯧꯅꯅ ꯐꯣꯡꯗꯣꯛꯂꯝꯕ ꯂꯩꯈ꯭ꯔꯕꯅꯤ꯫ ꯐꯣꯔꯦꯟ ꯑꯦꯛꯇꯔꯁꯤꯡꯅ ꯆꯠꯊꯔꯤꯕ ꯊꯧꯑꯣꯡ ꯑꯁꯤ ꯏꯟꯗꯤꯌꯥꯒꯤ ꯁꯦꯟꯇ꯭ꯔꯦꯜ ꯑꯦꯖꯦꯟꯁꯤꯁꯤꯡꯅ ꯃꯨꯟꯅ ꯈꯪꯕ ꯃꯔꯝꯗꯒꯤ ꯀꯨꯀꯤꯒꯤ ꯏꯁꯨ ꯑꯁꯤ ꯐꯦꯗꯔꯦꯜ ꯑꯃꯁꯨꯡ ꯁ꯭ꯇꯦꯠ ꯒꯚꯔꯟꯃꯦꯟꯠ ꯑꯅꯤꯅ ꯈꯣꯡꯂꯩ ꯊꯨꯅ ꯂꯥꯛꯁꯤꯟꯅꯕ ꯍꯣꯠꯅꯗꯕ ꯌꯥꯗꯕꯒꯤ ꯃꯇꯥꯡ ꯑꯃ ꯂꯥꯛꯂꯦ꯫ ꯁꯦꯟꯇꯔꯅ ꯊꯥꯗꯧ ꯒꯥꯡꯇꯦ, ꯚꯥꯏꯐꯩ ꯄꯥꯏꯇꯦ ꯑꯃꯁꯨꯡ ꯁꯤꯝꯇꯦ ꯍꯥꯏꯔꯤꯕ ꯂꯣꯀꯦꯜ ꯇ꯭ꯔꯥꯏꯕꯁꯤꯡ ꯑꯁꯤ ꯊꯦꯝꯖꯤꯟꯅꯕ ꯍꯣꯠꯅꯔꯕꯁꯨ, ꯇ꯭ꯔꯥꯏꯕꯁꯤꯡ ꯑꯁꯤꯒꯤ ꯋꯥꯈꯜꯗ ꯁꯦꯟꯇꯔ ꯑꯃꯁꯨꯡ ꯁ꯭ꯇꯦꯠ ꯒꯚꯔꯟꯃꯦꯟꯠ ꯑꯅꯤꯒꯤ ꯃꯥꯏꯀꯩꯗꯒꯤ ꯑꯀꯤꯕ ꯄꯤꯕꯒꯤ ꯆꯥꯡ ꯍꯦꯟꯒꯠꯂꯛꯂꯦ ꯑꯃꯁꯨꯡ ꯃꯈꯣꯏꯒꯤ ꯃꯐꯝꯗ ꯁꯄꯣꯔꯠ ꯇꯧꯕ ꯋꯥꯠꯂꯤ ꯍꯥꯏꯕꯒꯤ ꯋꯥꯈꯜ ꯑꯃ ꯄꯣꯛꯅꯔꯦ ꯍꯥꯏꯔꯤ꯫ ꯄꯥꯎ ꯑꯁꯤꯒꯤ ꯃꯇꯨꯡ ꯏꯟꯅ, ꯃꯤꯖꯣꯔꯥꯝꯒꯤ ꯆꯤꯐ ꯃꯤꯅꯤꯁꯇꯔ ꯂꯥꯜꯗꯨꯍꯣꯃꯥꯅ ꯏꯀꯨꯏ ꯀꯨꯏꯗꯅ ꯀꯔꯤꯒꯨꯝꯕ ꯃꯈꯜꯒꯤ ꯄꯣꯂꯤꯇꯤꯀꯦꯜꯒꯤ ꯑꯣꯏꯕ ꯑꯌꯥꯕ ꯑꯃꯠꯇ ꯌꯥꯎꯗꯅ ꯃꯤꯔꯩꯕꯥꯛꯀꯤ ꯌꯦꯛꯅꯕ ꯑꯍꯨꯝ ꯍꯥꯏꯕ ꯋꯥꯔꯣꯜꯁꯤꯡ ꯌꯥꯎꯕ ꯁ꯭ꯇꯦꯠꯃꯦꯟꯠ ꯑꯃ ꯊꯣꯛꯈꯤꯕ ꯑꯗꯨ ꯊꯣꯏꯗꯣꯛꯅ ꯅꯨꯡꯅꯥꯡꯅꯤꯡꯉꯥꯏꯅꯤ꯫ ꯃꯍꯥꯛꯀꯤ ꯋꯥꯐꯝꯁꯤꯡ ꯑꯁꯤꯒ ꯂꯝꯗꯝ ꯑꯁꯤꯗ ꯈꯨꯠ ꯊꯤꯡꯖꯤꯟꯅꯕ ꯍꯣꯠꯅꯔꯤꯕ ꯐꯣꯔꯦꯟꯒꯤ ꯑꯦꯖꯦꯟꯁꯤꯁꯤꯡꯅ ꯁꯟꯗꯣꯛꯂꯤꯕ ꯋꯥꯐꯝꯁꯤꯡ ꯑꯗꯨꯒ ꯃꯥꯟꯅꯩ꯫ ꯑꯁꯨꯝꯅ ꯂꯩꯕꯥꯛ ꯃꯅꯨꯡꯃꯛꯇꯗ ꯑꯃꯒ ꯑꯃꯒ ꯃꯔꯤ ꯂꯩꯅꯗꯕ ꯑꯁꯤ ꯌꯥꯝꯅꯃꯛ ꯅꯨꯡꯅꯥꯡꯅꯤꯡꯉꯥꯏꯅꯤ ꯍꯥꯏꯔꯤ꯫ ꯆꯥꯏꯅꯥ ꯑꯁꯤ ꯏꯟꯗꯤꯌꯥꯕꯨ ꯃꯆꯦꯠ ꯇꯥꯍꯟꯅꯕ ꯑꯃꯁꯨꯡ ꯇꯦꯟꯁꯟ ꯁꯥꯒꯠꯅꯕ ꯕꯣꯔꯗꯔ ꯂꯦꯞꯊꯣꯛꯂꯤꯕ ꯋꯥꯊꯣꯛ ꯃꯈꯜ ꯀꯌꯥꯒꯤ ꯈꯨꯗꯣꯡꯆꯥꯕ ꯂꯧꯔꯤ ꯍꯥꯏꯅ ꯄꯥꯎꯒꯤ ꯂꯤꯈꯨꯟ ꯑꯁꯤꯅ ꯐꯣꯡꯗꯣꯔꯛꯂꯤ꯫ ꯁꯦꯀ꯭ꯌꯨꯔꯤꯇꯤ ꯐꯣꯔꯁꯁꯤꯡꯒꯤ ꯃꯅꯨꯡꯒꯤ ꯑꯣꯏꯕ ꯁꯦꯛꯁꯟ ꯈꯔꯒꯤ ꯃꯇꯨꯡ ꯏꯟꯅ ꯃꯅꯤꯄꯨꯔꯗ ꯊꯥ 15 ꯍꯦꯟꯅ ꯆꯠꯊꯔꯛꯂꯤꯕ ꯏꯔꯥꯡ ꯑꯁꯤ ꯃꯇꯝ ꯁꯥꯡꯅ ꯌꯦꯡꯁꯤꯟꯕꯤꯗꯅ ꯊꯝꯂꯦ ꯍꯥꯏꯕ ꯋꯥꯈꯜ ꯑꯃ ꯄꯣꯛꯅꯔꯤ꯫ ꯂꯝꯗꯝ ꯑꯁꯤꯗ ꯂꯥꯜꯍꯧꯕ ꯒ꯭ꯔꯨꯞꯁꯤꯡꯅ ꯍꯥꯏꯔꯤꯕ ꯑꯐꯕ ꯃꯈꯜꯒꯤ ꯈꯨꯠꯂꯥꯏꯁꯤꯡ ꯑꯃꯁꯨꯡ ꯑꯦꯗꯚꯥꯟꯁ ꯑꯣꯏꯔꯕ ꯃꯤꯂꯤꯇꯔꯤꯒꯤ ꯇꯦꯛꯇꯤꯛꯁ ꯀꯌꯥꯃꯔꯨꯝ ꯃꯈꯣꯏꯅ ꯁꯤꯖꯤꯟꯅꯔꯤꯕ ꯑꯁꯤ ꯀꯗꯥꯏꯗꯒꯤ ꯂꯥꯛꯄꯅꯣ ꯍꯥꯏꯕ ꯋꯥꯐꯝ ꯑꯁꯤ ꯌꯥꯝꯅ ꯑꯔꯨꯕ ꯋꯥꯐꯝ ꯋꯥꯍꯪ ꯑꯃ ꯑꯣꯏꯔꯤ꯫ ꯃꯤꯖꯣꯔꯥꯝꯒꯤ ꯆꯤꯐ ꯃꯤꯅꯤꯁꯇꯔꯅꯁꯨ ꯍꯟꯗꯛꯇ ꯌꯨ.ꯑꯦꯁ.ꯇ ꯏꯟꯗꯤꯌꯥ, ꯃ꯭ꯌꯥꯟꯃꯥꯔ ꯑꯃꯁꯨꯡ ꯕꯪꯒ꯭ꯂꯥꯗꯦꯁꯀꯤ ꯀꯨꯀꯤ-ꯖꯣ ꯇꯥꯔꯤꯕ ꯃꯐꯝꯁꯤꯡ ꯑꯃꯠꯇ ꯑꯣꯏꯅ ꯄꯨꯟꯁꯤꯜꯂꯒ ꯏꯟꯗꯤꯄꯦꯟꯗꯦꯟꯠ ꯀꯟꯇ꯭ꯔꯤ ꯑꯃ ꯁꯦꯝꯅꯅꯕ ꯐꯣꯡꯗꯣꯛꯈꯤꯕ ꯋꯥꯐꯝ ꯑꯗꯨꯅ ꯃꯔꯝ ꯑꯣꯏꯗꯨꯅ ꯐꯣꯔꯦꯟ ꯄꯥꯋꯔꯁꯤꯡꯒꯤ ꯃꯐꯝꯗ ꯏꯟꯗꯤꯌꯥ ꯃꯅꯨꯡꯒꯤ ꯑꯣꯏꯕ ꯋꯥꯐꯝꯗ ꯈꯨꯠ ꯊꯤꯡꯖꯤꯟꯅꯕ ꯈꯨꯗꯣꯡꯆꯥꯕ ꯑꯃ ꯄꯤꯕꯒ ꯂꯣꯏꯅꯅ ꯂꯩꯕꯥꯛ ꯑꯁꯤꯒꯤ ꯑꯄꯨꯟꯕ ꯁꯛꯇꯝꯗ ꯆꯥꯎꯅ ꯑꯀꯥꯏꯕ ꯊꯣꯛꯍꯜꯂꯤ ꯍꯥꯏꯅ ꯄꯥꯎꯒꯤ ꯂꯤꯈꯨꯟ ꯑꯁꯤꯅ ꯐꯣꯡꯗꯣꯔꯛꯂꯤ꯫ ꯕꯤ.ꯖꯦ.ꯄꯤ.ꯒꯤ ꯂꯩꯉꯥꯛ ꯃꯈꯥꯗ ꯃꯤꯌꯥꯝ ꯁꯥꯟꯇꯤ ꯑꯣꯏꯅ ꯍꯤꯡꯒꯅꯤ ꯍꯥꯏꯕꯒꯤ ꯊꯥꯖꯕ ꯂꯩꯇꯦ, ꯑꯣ ꯏꯕꯣꯕꯤ꯫ ꯕꯤ.ꯖꯦ.ꯄꯤ.ꯒꯤ ꯂꯩꯉꯥꯛ ꯑꯁꯤꯒꯤ ꯃꯈꯥꯗ ꯃꯤꯌꯥꯝ ꯄꯨꯛꯅꯤꯡ ꯂꯨꯝꯅ ꯁꯥꯟꯇꯤ ꯑꯣꯏꯅ ꯍꯤꯡꯒꯅꯤ ꯍꯥꯏꯕꯒꯤ ꯊꯥꯖꯕ ꯂꯩꯇꯦ ꯍꯥꯏꯅ ꯍꯥꯟꯅꯒꯤ ꯆꯤꯐ ꯃꯤꯅꯤꯁꯇꯔ ꯑꯃꯗꯤ CLPꯒꯤ ꯂꯨꯆꯤꯡꯕ ꯑꯣ ꯏꯕꯣꯕꯤꯅ ꯐꯣꯡꯗꯣꯛꯈ꯭ꯔꯦ꯫ ꯁꯒꯣꯜꯕꯟ ꯀꯦꯟꯗ꯭ꯔꯒꯤ ꯍꯥꯟꯅꯒꯤ MLA doctor Kh ꯂꯣꯀꯦꯟ ꯑꯃꯁꯨꯡ ꯇꯥꯃꯩ ꯀꯦꯟꯗ꯭ꯔꯒꯤ ꯍꯥꯟꯅꯒꯤ MLA ꯀꯤꯡꯈꯣꯟꯕꯧ ꯅ꯭ꯌꯨꯃꯥꯏ ꯌꯥꯎꯅ ꯃꯁꯛ ꯅꯥꯏꯕ ꯃꯤꯑꯣꯏ ꯀꯌꯥ ꯀꯣꯡꯒ꯭ꯔꯦꯁꯇ ꯆꯪꯂꯛꯄꯗ ꯃꯈꯣꯏꯕꯨ ꯇꯔꯥꯝꯅ ꯑꯣꯛꯄꯒꯤ ꯊꯧꯔꯝꯗ ꯑꯣ ꯏꯕꯣꯕꯤꯅ ꯃꯊꯛꯀꯤ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯁꯦꯟꯇꯔ ꯑꯃꯗꯤ ꯁ꯭ꯇꯦꯠꯇ ꯄꯥꯜꯂꯤꯕ BJPꯅ ꯂꯨꯆꯤꯡꯕ ꯂꯩꯉꯥꯛ ꯑꯁꯤꯗ ꯗꯦꯃꯣꯀ꯭ꯔꯦꯁꯤ ꯂꯩꯇꯦ, ꯂꯩꯉꯥꯛ ꯄꯥꯏꯔꯤꯕꯁꯤꯡꯅ ꯆꯠꯊꯔꯤꯕ ꯊꯧꯑꯣꯡꯁꯤꯡ ꯑꯁꯤ ꯗꯤꯛꯇꯦꯇꯔꯒꯤ ꯂꯩꯉꯥꯛꯅꯤ꯫ ꯃꯆꯤꯟꯗ ꯂꯩꯕꯥꯛ ꯅꯤꯡꯕ ꯁꯥꯔꯒ ꯗꯤꯛꯇꯦꯇꯔꯒꯤ ꯂꯩꯉꯥꯛ ꯁꯥꯁꯟ ꯆꯠꯊꯕ ꯑꯁꯤ ꯃꯤꯌꯥꯝꯅꯁꯨ ꯈꯪꯅꯔꯦ꯫ ꯏꯝꯐꯥꯜꯒꯤ BT ꯔꯣꯗꯇ ꯂꯩꯕ ꯀꯣꯡꯒ꯭ꯔꯦꯁ ꯚꯋꯟꯗ ꯄꯥꯡꯊꯣꯛꯈꯤꯕ ꯊꯧꯔꯝ ꯑꯗꯨꯗ ꯀꯣꯡꯒ꯭ꯔꯦꯁꯇ ꯅꯧꯅ ꯆꯪꯂꯛꯂꯕ ꯍꯥꯟꯅꯒꯤ MLAꯁꯤꯡ ꯗꯣꯛꯇꯔ Kh ꯂꯣꯀꯦꯟ, ꯀꯤꯡꯈꯣꯟꯕꯧ ꯅ꯭ꯌꯨꯃꯥꯏ, ꯇꯥꯃꯩ ADCꯒꯤ ꯃꯦꯝꯕꯔ ꯑꯣꯏꯔꯝꯕ ꯇꯥꯗꯤꯡꯅꯥꯡ ꯒꯥꯡꯃꯩ, ꯔꯥꯡꯋꯥꯡꯗꯤꯡ ꯑꯕꯣꯟꯃꯩ, MP ꯒ꯭ꯋꯥꯡ, NPPꯒꯤ ꯑꯦꯛꯇꯤꯚ ꯃꯦꯝꯕꯔ ꯑꯣꯏꯔꯝꯕ RQD, social worker ꯀꯗꯥꯝ ꯊꯤꯌꯣꯃꯥꯏ, ꯃꯁꯥꯁꯟ ꯒꯨꯟꯋꯥꯡ, ꯑꯆꯧꯕꯧ ꯅ꯭ꯌꯨꯃꯥꯏ, ꯖꯣꯟ ꯆꯔꯥꯅꯥꯃꯩ ꯑꯃꯗꯤ ꯔꯥꯝꯇꯤꯂꯤꯅꯦꯕꯨ ꯂꯦꯡꯌꯥꯐꯤ ꯌꯥꯟꯕꯤꯗꯨꯅ ꯇꯔꯥꯝꯅ ꯑꯣꯛꯈꯤ꯫ ꯇꯔꯥꯝꯅ ꯑꯣꯛꯄꯒꯤ ꯊꯧꯔꯝ ꯑꯗꯨꯗ MPCCꯒꯤ ꯄ꯭ꯔꯁꯤꯗꯦꯟꯠ MLA Keisham Meghachandra, Congress working ꯀꯃꯤꯇꯤꯒꯤ ꯃꯦꯝꯕꯔ ꯒꯩꯈꯥꯉꯝ, ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ MP ꯑꯉꯣꯝꯆꯥ ꯕꯤꯃꯣꯜ ꯑꯀꯣꯏꯖꯝ ꯌꯥꯎꯅ ꯄꯥꯔꯇꯤꯒꯤ ꯂꯨꯆꯤꯡꯕ ꯀꯌꯥꯁꯨ ꯁꯔꯨꯛ ꯌꯥꯈꯤ꯫ ꯑꯣ ꯏꯕꯣꯕꯤꯅ ꯃꯈꯥ ꯇꯥꯔꯗꯨꯅ ꯍꯥꯏ, BJP ꯂꯩꯉꯥꯛ ꯃꯤꯌꯥꯝꯅ ꯄꯥꯝꯅꯗ꯭ꯔꯦ ꯍꯥꯏꯕꯁꯤ ꯍꯟꯗꯛ ꯄꯥꯡꯊꯣꯛꯈꯤꯕ ꯂꯣꯛ ꯁꯚꯥ ꯃꯤꯈꯜꯗ ꯃꯅꯤꯄꯨꯔꯒꯤ ꯁꯤꯠ ꯑꯅꯤꯃꯛ ꯀꯣꯡꯒ꯭ꯔꯦꯁꯅ ꯐꯪꯈꯤꯕ ꯑꯁꯤꯃꯛꯅ ꯂꯩꯉꯥꯛ ꯑꯁꯤꯕꯨ ꯌꯥꯅꯤꯡꯗꯦ ꯍꯥꯏꯕ ꯃꯤꯌꯥꯝꯅ ꯄꯔꯥ ꯃꯆꯥ ꯑꯃ ꯇꯝꯕꯤꯕ ꯍꯧꯈ꯭ꯔꯕꯅꯤ꯫ ꯀꯨꯝꯖꯥ 2027ꯗ ꯄꯥꯡꯊꯣꯛꯀꯗꯧꯔꯤꯕ ꯖꯦꯅꯔꯦꯜ ꯑꯦꯁꯦꯝꯕ꯭ꯂꯤ ꯃꯤꯈꯜꯗ ꯑꯆꯧꯕ ꯄꯔꯥ ꯑꯃ ꯃꯤꯌꯥꯝꯅ ꯇꯝꯕꯤꯒꯅꯤ ꯍꯥꯏꯕꯒꯤ ꯊꯥꯖꯕ ꯊꯝꯂꯗꯨꯅ ꯃꯅꯤꯄꯨꯔꯗ ꯂꯩꯔꯤꯕ ꯃꯤꯌꯥꯝ ꯇꯪꯗꯨ ꯂꯩꯇꯥꯅ ꯁꯥꯟꯇꯤ ꯂꯩꯅ ꯆꯥꯎꯈꯠꯄ ꯂꯝꯗꯝ ꯑꯃ ꯑꯣꯏꯗꯨꯅ ꯄꯨꯟꯅ ꯍꯤꯡꯃꯤꯟꯅꯕꯒꯤ ꯋꯥꯈꯜꯂꯣꯟ ꯂꯩꯕ ꯄꯥꯔꯇꯤ ꯍꯥꯏꯔꯒꯗꯤ ꯀꯣꯡꯒ꯭ꯔꯦꯁ ꯄꯥꯔꯇꯤ ꯃꯔꯤ ꯅꯠꯇꯅ ꯑꯇꯣꯞꯄ ꯄꯥꯔꯇꯤ ꯑꯃꯠꯇ ꯂꯩꯔꯣꯏ꯫ ꯀꯣꯡꯒ꯭ꯔꯦꯁ ꯄꯥꯔꯇꯤꯅ ꯉꯁꯤ ꯐꯥꯎꯕꯗ ꯃꯤꯑꯣꯏ ꯑꯃꯕꯨ ꯃꯇꯝ ꯃꯇꯝꯒꯤ ꯀꯥꯟꯅꯕ ꯂꯧꯔꯕ ꯃꯇꯨꯡ ꯏꯟꯊꯣꯛꯄꯒꯤ ꯍꯩꯅꯕꯤ ꯂꯩꯇꯦ ꯍꯥꯏꯈꯤ꯫ ꯑꯃꯔꯣꯝꯗ ꯃꯇꯝ ꯍꯦꯜꯂꯕ ꯂꯣꯀꯦꯜ ꯕꯣꯗꯤꯁꯤꯡꯒꯤ ꯃꯤꯈꯜ ꯑꯁꯤ ꯉꯁꯤ ꯐꯥꯎꯕ ꯄꯥꯡꯊꯣꯛꯄ ꯉꯝꯗꯅ ꯂꯩꯔꯤꯕ ꯑꯁꯤ ꯀꯔꯤꯒꯤꯅꯣ ꯍꯥꯏꯅ ꯍꯪꯂꯗꯨꯅ ꯀꯔꯤꯒꯨꯝꯕ ꯀꯣꯡꯒ꯭ꯔꯦꯁꯀ ꯂꯩꯉꯥꯛ ꯂꯩꯔꯝꯕ ꯇꯥꯔꯕꯗꯤ ꯊꯥ 3ꯒꯤ ꯃꯅꯨꯡꯗ ꯃꯤꯈꯜ ꯄꯥꯡꯊꯣꯛꯄ ꯉꯝꯒꯅꯤ꯫ ꯂꯝꯗꯝ ꯑꯁꯤꯗ ꯆꯥꯎꯈꯠ ꯊꯧꯔꯥꯡꯒꯤ ꯊꯕꯛ ꯀꯌꯥ ꯇꯧꯕ ꯉꯝꯗꯅ ꯂꯩꯔꯤꯕ BJP ꯂꯩꯉꯥꯛ ꯑꯁꯤꯅ ꯃꯃꯥꯡꯒꯤ ꯒꯚꯔꯟꯃꯦꯟꯠꯅ ꯁꯣꯏꯔꯝꯕꯗꯒꯤ ꯊꯕꯛ ꯇꯧꯕ ꯉꯝꯗꯕꯅꯤ ꯍꯥꯏꯕꯒꯤ ꯃꯍꯨꯠꯇ ꯑꯁꯣꯏꯕ ꯀꯌꯥ ꯑꯗꯨ ꯆꯨꯝꯊꯣꯛꯇꯨꯅ ꯆꯥꯎꯈꯠ ꯊꯧꯔꯥꯡꯒꯤ ꯊꯕꯛ ꯀꯌꯥ ꯄꯥꯏꯈꯠꯅꯕ ꯍꯣꯠꯅꯕꯤꯌꯨ ꯑꯃꯗꯤ ꯃꯁꯤꯃꯗꯤ ꯇꯧꯗꯕ ꯌꯥꯗꯦ ꯍꯥꯏꯅ ꯈꯜꯂꯒ ꯊꯕꯛ ꯄꯥꯏꯈꯠꯂꯨ ꯍꯥꯏꯅ ꯑꯣ ꯏꯕꯣꯕꯤꯅ꯫ ꯅꯤꯡꯊꯧꯕꯤꯅ ꯐꯣꯡꯗꯣꯛꯈꯤ꯫ MPCCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯍꯥꯏ, ꯃꯇꯤꯡ ꯂꯩꯅ ꯂꯩꯉꯥꯛ ꯉꯥꯛꯄꯒꯤ ꯃꯍꯨꯠ ꯑꯃꯗ ꯇꯥꯏꯅꯗꯨꯅ ꯂꯩꯕꯒꯤ ꯍꯩꯅꯕꯤ ꯂꯩꯕ ꯑꯁꯤꯅꯗꯤ ꯃꯥꯏ ꯄꯥꯛꯄ ꯉꯝꯂꯣꯏ꯫ ꯂꯩꯔꯤꯕ ꯂꯩꯉꯥꯛ ꯑꯁꯤꯗ ꯃꯤꯌꯥꯝꯅ ꯊꯥꯖꯗꯕꯒꯤ ꯆꯥꯡ ꯅꯣꯡꯃ ꯅꯣꯡꯃꯒꯤ ꯍꯦꯟꯒꯠꯂꯛꯂꯤ꯫ ꯂꯨꯆꯤꯡꯕ ꯈꯟꯕꯗ ꯃꯤꯌꯥꯝꯒꯤ ꯌꯥꯏꯐꯅꯕ ꯆꯥꯎꯈꯠꯅꯕ ꯊꯕꯛ ꯇꯧꯒꯗꯕ ꯄꯨꯛꯆꯦꯜ ꯁꯦꯡꯕ ꯂꯨꯆꯤꯡꯕ ꯈꯟꯕꯤꯌꯨ꯫ ꯂꯥꯛꯀꯗꯧꯔꯤꯕ ꯀꯨꯝꯖꯥ 2027ꯒꯤ ꯖꯦꯅꯔꯦꯜ ꯑꯦꯁꯦꯝꯕ꯭ꯂꯤ ꯃꯤꯈꯜ ꯃꯇꯨꯡ ꯀꯣꯡꯒ꯭ꯔꯦꯁꯀꯤ ꯂꯩꯉꯥꯛ ꯑꯃ ꯁꯣꯏꯗꯅ ꯂꯥꯛꯀꯅꯤ ꯍꯥꯏꯕꯒꯤ ꯊꯥꯖꯕꯁꯨ ꯊꯝꯈꯤ꯫ ꯀꯣꯡꯒ꯭ꯔꯦꯁꯇ ꯅꯧꯅ ꯆꯪꯂꯛꯈ꯭ꯔꯕ ꯍꯥꯟꯅꯒꯤ MLAꯁꯤꯡ ꯗꯣꯛꯇꯔ KH ꯂꯣꯀꯦꯟ ꯑꯃꯁꯨꯡ ꯀꯤꯈꯣꯟꯕꯝ ꯅ꯭ꯌꯨꯃꯥꯏꯅ ꯃꯅꯤꯄꯨꯔꯒꯤ ꯏꯟꯇꯤꯒ꯭ꯔꯤꯇꯤ ꯀꯟꯕ ꯉꯝꯒꯗꯕ ꯄꯥꯔꯇꯤ ꯑꯁꯤ ꯀꯣꯡꯒ꯭ꯔꯦꯁ ꯅꯠꯇꯅ ꯑꯇꯣꯞꯄ ꯂꯩꯇ꯭ꯔꯦ ꯍꯥꯏꯗꯨꯅ ꯄꯥꯔꯇꯤ ꯑꯁꯤꯗ ꯆꯪꯂꯛꯄꯅꯤ꯫ ꯀꯤꯈꯣꯟꯕꯝ ꯅ꯭ꯌꯨꯃꯥꯏꯅ ꯃꯈꯥ ꯇꯥꯔꯗꯨꯅ ꯃꯅꯤꯄꯨꯔꯒꯤ ꯏꯟꯇꯤꯒ꯭ꯔꯤꯇꯤ ꯉꯥꯛꯇꯨꯅ ꯊꯝꯕ ꯉꯝꯒꯗꯕ ꯑꯃꯗꯤ ꯆꯤꯡꯃꯤꯁꯤꯡꯒꯤ ꯏꯟꯇꯔꯦꯁꯇ ꯊꯕꯛ ꯇꯧꯒꯗꯕ ꯄꯥꯔꯇꯤ ꯑꯁꯤ ꯀꯣꯡꯒ꯭ꯔꯦꯁ ꯄꯥꯔꯇꯤ ꯈꯛꯇꯅꯤ꯫ ꯃꯔꯝ ꯑꯁꯤꯅ ꯃꯍꯥꯛꯅ ꯄꯥꯔꯇꯤ ꯑꯁꯤꯗ ꯂꯩꯗꯨꯅ ꯃꯅꯤꯄꯨꯔꯕꯨ ꯃꯍꯧꯁꯥꯒꯤ ꯄꯨꯟꯁꯤꯗ ꯑꯃꯨꯛ ꯍꯟꯅ ꯄꯨꯔꯛꯅꯕ ꯈꯣꯡꯊꯥꯡ ꯄꯥꯏꯈꯠꯀꯅꯤ ꯍꯥꯏꯈꯤ꯫ ꯗꯣꯛꯇꯔ KH ꯂꯣꯀꯦꯟꯅ ꯃꯅꯤꯄꯨꯔꯒꯤ ꯍꯧꯖꯤꯛ ꯑꯣꯏꯔꯤꯕ ꯇꯪꯗꯨ ꯂꯩꯇꯥꯗꯕ ꯑꯃꯗꯤ ꯑꯃꯒ ꯑꯃꯒ ꯈꯥꯏꯕꯨꯡ ꯈꯥꯏꯕꯨꯡ ꯇꯥꯕꯒꯤ ꯐꯤꯕꯝ ꯑꯁꯤꯒꯤ ꯋꯥꯔꯣꯏꯁꯤꯟ ꯄꯨꯔꯛꯅꯕ ꯍꯣꯠꯅꯕꯗ ꯃꯍꯥꯛꯀꯤ ꯄꯥꯟꯗꯝꯅꯤ꯫ ꯃꯅꯤꯄꯨꯔ ꯂꯩꯇ꯭ꯔꯕ ꯃꯇꯝꯗ ꯄꯣꯂꯤꯇꯤꯛꯁ ꯇꯧꯕ ꯌꯥꯔꯣꯏ꯫ ꯃꯅꯤꯄꯨꯔꯒꯤ ꯃꯥꯡꯗ ꯇꯥꯔꯤꯕ ꯏꯁꯨ ꯑꯁꯤ ꯂꯣꯏꯁꯤꯟꯕ ꯍꯥꯏꯕ ꯑꯁꯤ ꯃꯍꯥꯛꯀꯤꯁꯨ ꯄꯥꯟꯗꯝꯅꯤ ꯍꯥꯏꯈꯤ꯫